ꯏꯝꯐꯥꯜ ꯑꯔꯕꯥꯟ ꯀꯣꯑꯣꯄꯔꯦꯇꯤꯚ ꯕꯦꯡꯛꯒꯤ ꯚꯥꯏꯚꯥ ꯚꯣꯁꯤ ꯆꯠꯅꯕ ꯌꯥꯔꯣꯏ, KCP peoples war group. Imphal urban cooperative ꯕꯦꯡꯛꯒꯤ ꯚꯥꯏꯚꯥ ꯚꯣꯁꯤ ꯆꯠꯅꯕ ꯌꯥꯔꯣꯏ꯫ ꯗꯦ ꯇꯨ ꯗꯦ ꯇ꯭ꯔꯥꯟꯖꯦꯛꯁꯟ ꯅꯠꯇꯕ ꯊꯕꯛꯁꯤꯡ ꯊꯤꯡꯂꯦ꯫ ꯑꯃꯔꯣꯝꯗ MSPDCLꯒꯤ MD ꯑꯣꯏꯔꯝꯕ N ꯁꯔꯠ ꯆꯪꯖꯔꯛꯀꯗꯕꯅꯤ ꯍꯥꯏꯅ KCP PWGꯒꯤ ꯁꯦꯟꯇ꯭ꯔꯦꯜ ꯃꯤꯗꯤꯌꯥ ꯀꯣꯑꯣꯔꯗꯤꯅꯦꯇꯔꯒꯤ ꯁꯦꯀ꯭ꯔꯦꯇꯔꯤ ꯂꯦꯅꯤꯟ ꯃꯩꯇꯩꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯍꯧꯈꯤꯕ ꯖꯨꯂꯥꯏ 21ꯗꯒꯤ ꯍꯧꯅ ꯏꯝꯐꯥꯜ ꯑꯔꯕꯥꯟ ꯀꯣꯑꯣꯄꯔꯦꯇꯤꯚ ꯕꯦꯡꯛꯀꯤ ꯐꯝꯅꯥꯏꯕꯁꯤꯡꯅ ꯂꯨꯞꯀꯤ ꯑꯊꯤꯡꯕ ꯂꯩꯅ ꯂꯩꯅ ꯑꯍꯥꯡꯕ ꯐꯝꯁꯤꯡ ꯂꯧꯅꯕ ꯄꯥꯡꯊꯣꯛꯈꯤꯕ ꯚꯥꯏꯚꯥ ꯚꯣꯁꯤ ꯑꯗꯨ ꯆꯠꯅꯕ ꯌꯥꯔꯣꯏ꯫ ꯍꯧꯈꯤꯕ ꯃꯇꯝ ꯀꯌꯥꯗꯒꯤ ꯍꯧꯅ ꯂꯨꯞ ꯑꯁꯤꯅ ꯕꯦꯡꯛ ꯑꯁꯤꯅ ꯃꯔꯥꯏ ꯆꯥꯏꯊꯔꯛꯇꯨꯅ ꯃꯨꯠꯈꯤꯒꯗꯕꯗꯒꯤ ꯀꯜꯍꯧꯅꯕ ꯋꯥꯐꯝ ꯀꯌꯥ ꯈꯪꯍꯟꯗꯨꯅ ꯑꯃꯁꯨꯡ ꯌꯥꯏꯐꯒꯗꯕ ꯃꯑꯣꯡ ꯑꯃꯗ ꯍꯣꯠꯅꯗꯨꯅ ꯂꯥꯛꯈꯤꯕꯅꯤ꯫ ꯂꯥꯏꯕꯛ ꯊꯤꯕꯗꯤ ꯃꯁꯥꯒꯤ ꯏꯃꯨꯡ ꯃꯅꯨꯡ ꯑꯃꯗꯤ ꯃꯔꯤ ꯃꯇꯥ ꯑꯃꯗꯤ ꯃꯔꯅꯥꯏ ꯅꯨꯡꯉꯥꯏꯅꯕ ꯍꯣꯠꯅꯗꯨꯅ ꯂꯥꯛꯂꯤ꯫ ꯕꯣꯔꯖꯨꯏ ꯑꯣꯄꯣꯔꯆꯨꯅꯤꯇꯤꯁꯤꯡꯅ ꯍꯥꯏꯔꯤꯕ ꯕꯦꯡꯛ ꯑꯁꯤꯕꯨ ꯂꯩꯈꯥ ꯇꯥꯍꯟꯅꯕ ꯍꯣꯠꯅꯕ ꯂꯦꯞꯇ꯭ꯔꯤ꯫ ꯏꯔꯝꯗꯝ ꯑꯁꯤꯒꯤ ꯂꯩꯍꯥꯎꯗ ꯌꯥꯝꯅ ꯃꯔꯨꯑꯣꯏꯕ ꯕꯦꯡꯛ ꯑꯅꯤꯒꯤ ꯃꯅꯨꯡꯗ ꯑꯃ ꯑꯣꯏꯔꯤꯕ ꯕꯦꯡꯛ ꯑꯁꯤꯗ RBIꯒꯤ ꯒꯥꯏꯗꯂꯥꯏꯟꯒꯤ ꯋꯥꯡꯃꯗ ꯍꯥꯏꯔꯤꯕ ꯐꯝꯅꯥꯏꯕ ꯑꯃ ꯑꯅꯤꯅ ꯇꯧꯅꯤꯡ ꯇꯧꯅꯤꯡꯕ ꯇꯧꯗꯨꯅ ꯂꯥꯛꯄꯁꯤꯅ ꯃꯔꯝ ꯑꯣꯏꯔꯒ ꯕꯦꯡꯛ ꯑꯁꯤ ꯂꯩꯈꯥ ꯇꯥꯍꯜꯂꯛꯄꯗ ꯆꯥꯎꯅ ꯃꯇꯦꯡ ꯄꯥꯡꯗꯨꯅ ꯂꯥꯛꯂꯤ ꯍꯥꯏꯔꯤ꯫ ꯑꯃꯔꯣꯝꯗꯅ MSPDCLꯒꯤ MD ꯑꯣꯏꯔꯝꯕ N ꯁꯔꯠꯅ offer form sign direct regular posting ꯍꯥꯏꯕꯗꯤ ꯗ꯭ꯔꯥꯏꯚꯔ, ꯂꯥꯏꯟꯃꯦꯟ ꯑꯃꯗꯤ ꯀꯝꯄ꯭ꯌꯨꯇꯔ ꯑꯣꯄꯔꯦꯇꯔꯁꯤꯡ ꯂꯧꯒꯅꯤ ꯍꯥꯏꯅ ꯂꯥꯈ 1ꯗꯒꯤ 7 ꯐꯥꯎꯕ ꯂꯧꯗꯨꯅ ꯆꯥꯎꯅ ꯁꯦꯟꯖꯥ ꯊꯨꯝꯖꯥ ꯇꯧꯔꯝꯕꯒꯤ ꯋꯥꯀꯠ ꯂꯨꯞꯇ ꯂꯥꯛꯂꯤ꯫ ꯃꯔꯝ ꯑꯗꯨꯅ N ꯁꯔꯠ ꯅꯨꯃꯤꯠ ꯅꯤꯅꯤꯒꯤ ꯃꯅꯨꯡꯗ ꯂꯨꯞꯇ ꯆꯪꯖꯔꯛꯀꯗꯕꯅꯤ ꯍꯥꯏꯔꯤ꯫ ꯍꯥꯎꯁꯀꯤ ꯏꯖꯠ ꯉꯥꯛ ꯁꯦꯟꯗꯨꯅ ꯊꯝꯕ ꯑꯃꯁꯨꯡ ꯃꯒꯨꯟ ꯂꯩꯍꯟꯕ ꯍꯥꯏꯕꯁꯤ ꯁ꯭ꯄꯤꯀꯔꯒꯤ ꯗꯥꯏꯇꯅꯤ꯫ ꯂꯦꯖꯤꯁꯂꯦꯇꯤꯚ ꯑꯦꯁꯦꯝꯕ꯭ꯂꯤ ꯑꯃꯗꯤ ꯁ꯭ꯄꯤꯀꯔꯒꯤ ꯄꯣꯖꯤꯁꯟ ꯑꯁꯤ ꯌꯥꯝꯅ ꯃꯔꯨ ꯑꯣꯏ꯫ ꯍꯥꯎꯁꯀꯤ ꯗꯤꯒꯅꯤꯇꯤ ꯑꯃꯁꯨꯡ ꯄ꯭ꯔꯦꯛꯇꯤꯁ ꯉꯥꯛ ꯁꯦꯟꯗꯨꯅ ꯊꯝꯕ ꯍꯥꯏꯕꯁꯤ ꯁ꯭ꯄꯤꯀꯔꯒꯤ ꯗꯥꯏꯇꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯁꯤꯗꯒꯤ ꯍꯧꯅ ꯅꯨꯃꯤꯠ 3ꯅꯤ ꯆꯨꯞꯅ ꯄꯥꯡꯊꯣꯛꯀꯗꯧꯔꯤꯕ ꯑꯣꯜ ꯏꯟꯗꯤꯌꯥ ꯁ꯭ꯄꯤꯀꯔ ꯀꯟꯐꯔꯦꯟꯁ ꯍꯧꯗꯣꯛꯄꯒꯤ ꯊꯧꯔꯝꯗ ꯐꯣꯡꯗꯣꯛꯈ꯭ꯔꯦ꯫ ꯑꯃꯤꯠ ꯁꯥꯍꯅ ꯃꯈꯥ ꯇꯥꯅ ꯍꯥꯏꯈꯤꯕꯗ, ꯄꯥꯔꯂꯥꯃꯦꯟꯠ ꯅꯠꯇ꯭ꯔꯒꯅ ꯑꯦꯁꯦꯝꯕ꯭ꯂꯤꯗ ꯗꯤꯕꯦꯠ ꯄꯥꯡꯊꯣꯛꯄ ꯍꯥꯏꯕꯁꯤ ꯌꯥꯝꯅ ꯃꯔꯨ ꯑꯣꯏ꯫ ꯑꯗꯨꯃꯛꯄꯨ ꯑꯣꯄꯣꯖꯤꯁꯟꯒꯤ ꯃꯤꯡꯗ ꯔꯥꯖꯅꯤꯇꯤꯒꯤ ꯑꯣꯏꯕ ꯑꯈꯨꯕ ꯃꯤꯠꯌꯦꯡꯗ ꯍꯥꯎꯁ ꯑꯗꯨ ꯃꯄꯨꯡ ꯐꯥꯅ ꯐꯪꯁꯟ ꯇꯧꯕ ꯌꯥꯍꯟꯗ꯭ꯔꯒꯗꯤ ꯀꯔꯤꯃꯠꯇ ꯀꯥꯟꯅꯕ ꯂꯩꯍꯟꯗꯦ꯫ ꯗꯦꯃꯣꯀ꯭ꯔꯦꯁꯤꯗ ꯗꯤꯕꯦꯠ ꯄꯥꯡꯊꯣꯛꯄ ꯍꯥꯏꯕꯁꯤ ꯈ꯭ꯋꯥꯏꯗꯒꯤ ꯑꯐꯕ ꯈꯣꯡꯊꯥꯡꯅꯤ꯫ ꯃꯔꯝ ꯑꯗꯨꯅ ꯑꯣꯄꯣꯖꯤꯁꯟꯁꯤꯡꯅ ꯍꯥꯎꯁꯇ ꯗꯤꯕꯦꯠ ꯄꯥꯡꯊꯣꯛꯄꯗ ꯌꯥꯔꯤꯕ ꯃꯈꯩ ꯑꯄꯟꯕ ꯄꯤꯔꯣꯏꯗꯕꯅꯤ꯫ ꯍꯥꯎꯁ ꯑꯗꯨ ꯀꯔꯤꯒꯨꯝꯕ ꯊꯪꯅ ꯊꯪꯅꯅ ꯅꯨꯃꯤꯠ ꯅꯠꯇ꯭ꯔꯒꯅ ꯁꯦꯁꯟꯁꯤꯡ ꯄꯥꯡꯊꯣꯛꯄ ꯌꯥꯗ꯭ꯔꯒꯗꯤ ꯃꯗꯨꯒꯤ ꯋꯥꯍꯟꯊꯣꯛ ꯂꯩꯇꯦ꯫ ꯍꯥꯎꯁꯇ ꯃꯤꯌꯥꯝꯒꯤ ꯂꯩꯔꯤꯕ ꯏꯁꯨꯁꯤꯡ ꯃꯤꯆꯪ ꯃꯤꯈꯥꯏ ꯅꯥꯏꯗꯅ ꯗꯤꯕꯦꯠ ꯇꯧꯕ ꯌꯥꯍꯟꯒꯗꯕꯅꯤ꯫ ꯇ꯭ꯔꯦꯖꯔꯤ ꯑꯃꯁꯨꯡ ꯑꯣꯄꯣꯖꯤꯁꯟ ꯕꯦꯟꯆ ꯑꯅꯤꯃꯛ ꯏꯁꯨ ꯈꯨꯗꯤꯡꯃꯛꯇ ꯗꯤꯕꯦꯠ ꯇꯧꯐꯝ ꯊꯣꯛꯏ꯫ ꯑꯗꯨꯃꯛꯄꯨ ꯗꯤꯕꯦꯠ ꯑꯃꯁꯨꯡ ꯐꯪꯁꯟ ꯑꯁꯤ ꯍꯥꯎꯁꯀꯤ ꯂꯩꯔꯤꯕ ꯔꯨꯜ ꯑꯃꯁꯨꯡ ꯔꯤꯒꯨꯂꯦꯁꯟꯒꯤ ꯃꯇꯨꯡ ꯏꯟꯅ ꯄꯥꯡꯊꯣꯛꯀꯗꯕꯅꯤ꯫ ꯂꯩꯕꯥꯛ ꯑꯁꯤꯅ ꯕ꯭ꯔꯤꯇꯤꯁꯀꯤ ꯃꯈꯨꯠꯇꯒꯤ ꯅꯤꯡꯇꯝꯕ ꯐꯪꯈꯤꯕ ꯃꯇꯝꯗꯒꯤ ꯍꯧꯅ ꯗꯦꯃꯣꯀ꯭ꯔꯦꯁꯤꯒꯤ ꯆꯠꯅꯕꯤ ꯑꯁꯤ ꯂꯥꯛꯈꯤ꯫ ꯍꯥꯎꯁꯀꯤ ꯕꯤꯜꯗꯤꯡꯗ ꯀꯔꯤꯒꯨꯝꯕ ꯑꯃ ꯄꯥꯡꯊꯣꯛꯄ ꯍꯥꯏꯕꯁꯤ ꯁ꯭ꯄꯤꯀꯔꯒꯤ ꯂꯤꯗꯔꯁꯤꯞ ꯃꯈꯥꯗ ꯃꯦꯝꯕꯔꯁꯤꯡꯅ ꯇꯧꯒꯗꯕꯅꯤ꯫ ꯑꯗꯨꯕꯨ ꯍꯥꯏꯔꯤꯕ ꯊꯕꯛꯁꯤꯡ ꯑꯗꯨ ꯂꯩꯕꯥꯛꯀꯤ ꯑꯃꯁꯨꯡ ꯁ꯭ꯇꯦꯠꯀꯤ ꯏꯟꯇꯔꯦꯁꯇ ꯑꯣꯏꯒꯗꯕꯅꯤ꯫ ꯂꯩꯕꯥꯛ ꯑꯃꯒꯤ ꯐ꯭ꯔꯤꯗꯝ ꯁ꯭ꯇ꯭ꯔꯒꯜ ꯑꯁꯤ ꯌꯥꯝꯅ ꯃꯔꯨ ꯑꯣꯏꯕꯅꯤ ꯍꯥꯏꯅ ꯂꯧꯕ ꯇꯥꯔꯕꯗꯤ, ꯂꯩꯕꯥꯛ ꯑꯃ ꯆꯂꯥꯏꯕ ꯑꯃꯁꯨꯡ ꯂꯦꯖꯤꯁꯂꯦꯇꯤꯚ ꯄ꯭ꯔꯣꯁꯤꯖꯔꯁꯤꯡ ꯏꯁꯇꯥꯕ꯭ꯂꯤꯁ ꯇꯧꯕ ꯍꯥꯏꯕꯁꯤ ꯆꯞ ꯃꯥꯟꯅꯅ ꯂꯧꯒꯗꯕꯅꯤ꯫ ꯚꯜꯂꯚꯚꯥꯏ ꯄꯇꯦꯜꯅ ꯂꯩꯕꯥꯛ ꯑꯁꯤꯅ ꯃꯔꯨꯑꯣꯏꯕ ꯇꯥꯟꯐꯝ ꯀꯌꯥ ꯃꯥꯌꯣꯛꯅꯔꯕꯁꯨ ꯃꯄꯥꯡꯒꯜ ꯀꯜꯂꯕ ꯗꯦꯃꯣꯀ꯭ꯔꯦꯁꯤ ꯑꯃ ꯂꯤꯡꯅꯕ ꯍꯣꯠꯅꯔꯝꯈꯤ ꯍꯥꯏꯅ ꯐꯣꯡꯗꯣꯛꯈꯤ꯫ ꯃꯦꯘꯥꯂꯌꯥꯗ ꯑꯥꯏꯟ ꯀꯥꯏꯅ ꯆꯪꯂꯛꯄ ꯃꯤꯇꯣꯞꯁꯤꯡ ꯆꯦꯛ ꯇꯧꯅꯕ ꯇꯦꯔꯤꯇꯣꯔꯤꯌꯦꯜ ꯑꯥꯔꯃꯤ ꯂꯤꯡꯈꯠꯀꯗꯧꯔꯤ꯫ ꯂꯩꯕꯥꯛ ꯑꯁꯤꯒꯤ ꯁ꯭ꯇꯦꯠꯁꯤꯡ, ꯃꯔꯨꯑꯣꯏꯅ ꯅꯣꯔꯠ ꯏꯁꯇ ꯏꯂꯤꯒꯦꯜ ꯏꯃꯤꯒ꯭ꯔꯦꯟꯠꯁꯤꯡꯒꯤ ꯑꯆꯧꯕ ꯏꯁꯨ ꯑꯃ ꯃꯥꯌꯣꯛꯅꯔꯤꯕ ꯑꯁꯤꯒꯤ ꯃꯔꯤ ꯂꯩꯅꯅ ꯃꯤꯖꯣꯔꯥꯝꯒꯤ ꯃꯊꯪꯗ ꯃꯦꯘꯥꯂꯌꯥꯗꯁꯨ ꯇꯦꯔꯤꯇꯣꯔꯤꯌꯦꯜ ꯑꯥꯔꯃꯤ ꯂꯤꯡꯈꯠꯅꯕ ꯊꯧꯔꯥꯡ ꯂꯧꯈꯠꯄ ꯍꯧꯈ꯭ꯔꯦ꯫ ꯃꯕꯂꯥꯏꯒꯤ ꯑꯣꯏꯅ ꯇꯦꯔꯤꯇꯣꯔꯤꯌꯦꯜ ꯑꯥꯔꯃꯤ ꯑꯁꯤ ꯌꯨꯅꯤꯌꯟ ꯃꯤꯅꯤꯁꯇꯔꯒꯤ ꯃꯈꯥꯗ ꯂꯤꯡꯈꯠꯀꯗꯧꯔꯤꯕ꯭ꯔꯥ ꯅꯠꯇ꯭ꯔꯒꯅ ꯗꯤꯐꯦꯟꯁ ꯃꯤꯅꯤꯁꯇꯔꯒꯤ ꯃꯈꯥꯗ ꯂꯤꯡꯈꯠꯀꯗꯧꯔꯤꯕ꯭ꯔꯥ ꯍꯥꯏꯕꯒꯤ ꯃꯇꯥꯡꯗ ꯑꯆꯧꯕ ꯆꯌꯦꯠꯅꯕ ꯑꯃ ꯂꯩꯔꯤ꯫ ꯃꯦꯘꯥꯂꯌꯥ ꯄꯨꯂꯤꯁꯀꯤ DGP ꯏꯗꯥꯁꯤꯍꯥ ꯅꯣꯡꯔꯪꯅ ꯐꯣꯡꯗꯣꯛꯈꯤꯕꯗ, ꯁ꯭ꯇꯦꯠ ꯑꯗꯨꯗ ꯇꯦꯔꯤꯇꯣꯔꯤꯌꯦꯜ ꯑꯥꯔꯃꯤ ꯂꯤꯡꯈꯠꯀꯗꯧꯔꯤꯕꯁꯤ ꯑꯥꯏꯟ ꯀꯥꯏꯅ ꯆꯪꯂꯛꯄ ꯃꯤꯇꯣꯞꯁꯤꯡ ꯆꯦꯛ ꯇꯧꯅꯕꯒꯤꯗꯃꯛꯇꯅꯤ꯫ ꯃꯤꯖꯣꯔꯥꯝꯒꯤ ꯑꯣꯏꯅꯁꯨ ꯍꯟꯗꯛꯇ ꯁ꯭ꯇꯦꯠ ꯑꯁꯤꯗ ꯇꯦꯔꯤꯇꯣꯔꯤꯌꯦꯜ ꯑꯥꯔꯃꯤ ꯂꯤꯡꯅꯕꯒꯤ ꯌꯨꯅꯤꯌꯟ ꯃꯤꯅꯤꯁꯇ꯭ꯔꯤꯗꯒꯤ ꯑꯦꯄ꯭ꯔꯨꯚꯦꯜ ꯐꯪꯈ꯭ꯔꯦ꯫ ꯑꯗꯨꯕꯨ ꯃꯍꯥꯛꯀꯤ ꯅꯣꯂꯦꯖꯇꯗꯤ ꯇꯦꯔꯤꯇꯣꯔꯤꯌꯦꯜ ꯑꯥꯔꯃꯤ ꯑꯁꯤ ꯃꯤꯅꯤꯁꯇ꯭ꯔꯤ ꯑꯣꯐ ꯗꯤꯐꯦꯟꯁꯀꯤ ꯃꯈꯥꯗ ꯂꯤꯡꯒꯗꯕꯅꯤ, ꯍꯣꯝ ꯃꯤꯅꯤꯁꯇ꯭ꯔꯤꯒꯤ ꯃꯈꯥꯗ ꯅꯠꯇꯦ꯫ ꯑꯗꯨꯕꯨ ꯃꯇꯧ ꯀꯔꯝꯅ ꯃꯤꯖꯣꯔꯥꯝꯅ ꯇꯦꯔꯤꯇꯣꯔꯤꯌꯦꯜ ꯑꯥꯔꯃꯤ ꯂꯤꯡꯕꯒꯤ ꯃꯇꯥꯡꯗ ꯍꯣꯝ ꯃꯤꯅꯤꯁꯇ꯭ꯔꯤꯅ ꯃꯇꯧ ꯀꯔꯝꯅ ꯑꯦꯄ꯭ꯔꯨꯚꯦꯜ ꯄꯤꯔꯝꯂꯤꯕꯅꯣ ꯍꯥꯏꯕꯁꯤꯅꯤ꯫ ꯃꯦꯘꯥꯂꯌꯥꯒꯤ DGP ꯑꯁꯤꯅ ꯃꯈꯥ ꯇꯥꯅ ꯍꯥꯏꯈꯤꯕꯗ, ꯑꯁꯥꯝ ꯑꯃꯁꯨꯡ ꯃꯤꯖꯣꯔꯥꯝꯒꯤ ꯑꯣꯏꯅꯗꯤ ꯃꯈꯣꯏ ꯃꯁꯥꯒꯤ ꯑꯣꯏꯕ ꯌꯨꯅꯤꯠꯁꯤꯡ ꯂꯤꯡꯕ ꯍꯧꯈ꯭ꯔꯦ꯫ ꯃꯦꯘꯥꯂꯌꯥꯒꯤ ꯑꯣꯏꯅꯁꯨ ꯉꯜꯂꯤꯉꯩꯗꯒꯤ ꯍꯧꯅ ꯈꯥꯁꯤ ꯁ꯭ꯇꯨꯗꯦꯟꯠ ꯌꯨꯅꯤꯌꯟꯒꯤ ꯃꯥꯏꯀꯩꯗꯒꯤ ꯁ꯭ꯇꯦꯠ ꯑꯗꯨꯗ ꯑꯥꯏꯟ ꯀꯥꯏꯅ ꯆꯪꯂꯛꯂꯤꯕ ꯃꯤꯇꯣꯞꯁꯤꯡ ꯑꯁꯤ ꯂꯥꯛꯁꯤꯟꯕꯗ ꯃꯇꯦꯡ ꯑꯣꯏꯅꯕꯒꯤꯗꯃꯛꯇ ꯇꯦꯔꯤꯇꯣꯔꯤꯌꯦꯜ ꯑꯥꯔꯃꯤ ꯂꯤꯡꯅꯕꯒꯤ ꯗꯤꯃꯥꯟ ꯇꯛꯅꯗꯨꯅ ꯂꯥꯛꯈꯤꯕꯅꯤ꯫ ꯅꯨꯄꯤ ꯑꯃꯒꯤ ꯍꯛꯆꯥꯡ ꯐꯪꯂꯤ꯫ ꯅ꯭ꯌꯨ ꯗꯤꯜꯂꯤꯒꯤ ꯗ꯭ꯋꯥꯔꯀꯥ ꯗꯤꯁꯇ꯭ꯔꯤꯛ ꯑꯦꯔꯤꯌꯥꯗ ꯙꯕ꯭ꯔꯤ ꯄꯨꯂꯤꯁ ꯁ꯭ꯇꯦꯁꯟꯅ ꯀꯣꯟꯕ ꯃꯐꯝ ꯑꯃꯗ ꯅꯣꯔꯠ ꯏꯁꯇꯒꯤ ꯑꯣꯏꯔꯝꯕ ꯌꯥꯏ ꯍꯥꯏꯅ ꯆꯤꯡꯅꯕ ꯅꯨꯄꯤ ꯑꯃꯒꯤ ꯑꯁꯤꯕ ꯍꯛꯆꯥꯡ ꯂꯩꯔꯝꯕ ꯊꯦꯡꯅꯈ꯭ꯔꯦ꯫ ꯑꯁꯤꯕ ꯍꯛꯆꯥꯡ ꯑꯗꯨ ꯄꯥꯛ ꯅꯥꯂꯥ ꯃꯅꯥꯛꯇ ꯕꯣꯔꯥ ꯈꯥꯎ ꯑꯃꯗ ꯍꯥꯞꯆꯤꯜꯂꯒ ꯂꯩꯔꯝꯕ ꯊꯦꯡꯅꯈꯤꯕꯅꯤ꯫ ꯅꯍꯥ ꯑꯣꯏꯔꯤꯕꯤ ꯅꯨꯄꯤ ꯑꯗꯨꯒꯤ ꯍꯛꯆꯥꯡꯗ ꯍꯥꯔꯠ ꯂꯚ ꯁꯥꯏꯟꯒꯤ ꯑꯃꯨꯕ ꯇꯦꯇꯨ ꯌꯦꯛꯂꯝꯕꯒ ꯂꯣꯏꯅꯅ RR ꯍꯥꯏꯅ ꯏꯔꯝꯕ ꯊꯦꯡꯅꯈꯤ꯫ ꯅꯨꯄꯤ ꯑꯗꯨ ꯆꯥꯎꯔꯥꯛꯅ ꯆꯍꯤ 20ꯂꯣꯝꯒꯤ ꯂꯦꯡꯒꯥ ꯑꯣꯏꯔꯝꯕ ꯌꯥꯏ ꯍꯥꯏꯔꯤ꯫ ꯇꯟꯒꯤ ꯐꯥꯎ ꯄꯥꯔꯤꯁꯇ ꯄꯣꯛꯈꯥꯏꯕꯗꯒꯤ ꯃꯤꯌꯥꯝ ꯁꯥꯐꯒꯗꯕ ꯃꯐꯝꯗ ꯊꯥꯡꯗꯣꯛꯈ꯭ꯔꯦ꯫ ꯇꯟꯒꯤ ꯐꯥꯎ ꯄꯥꯔꯤꯁꯀꯤ ꯂꯨꯁꯤꯌꯥꯅꯥ ꯄ꯭ꯂꯥꯟꯠ ꯄꯣꯛꯈꯥꯏꯕꯒꯤ ꯊꯧꯗꯣꯛ ꯊꯣꯛꯇꯨꯅ ꯃꯩꯍꯧ ꯂꯥꯡꯄꯣꯛ ꯊꯣꯛꯂꯛꯄꯗꯒꯤ ꯃꯐꯝ ꯑꯗꯨꯗ ꯂꯩꯕ ꯃꯤꯌꯥꯝ ꯁꯥꯐꯒꯗꯕ ꯃꯐꯝꯗ ꯊꯥꯡꯗꯣꯛꯈ꯭ꯔꯦ ꯍꯥꯏꯔꯤ꯫ ꯉꯔꯥꯡ ꯃꯐꯝ ꯑꯗꯨꯒꯤ ꯔꯣꯁꯂꯦꯟꯗ ꯂꯩꯕ ꯑꯣꯇꯣꯃꯣꯇꯤꯚ ꯁꯄ꯭ꯂꯥꯏ ꯀꯝꯄꯅꯤ ꯁꯤꯇꯤꯡ ꯁꯄ꯭ꯂꯥꯏꯗ ꯄꯣꯛꯈꯥꯏꯗꯨꯅ ꯆꯥꯎꯅ ꯃꯩꯍꯧ ꯂꯥꯡꯄꯣꯛ ꯊꯣꯛꯂꯛꯄꯗꯒꯤ ꯑꯀꯣꯏꯕꯗ ꯂꯩꯔꯤꯕ ꯃꯤꯌꯥꯝꯗ ꯈꯨꯗꯣꯡꯊꯤꯕ ꯃꯥꯌꯣꯛꯅꯕꯒꯤ ꯑꯀꯤꯕ ꯂꯩꯕꯅ ꯑꯣꯐꯤꯁꯤꯌꯦꯜꯁꯤꯡꯅ ꯄꯥꯛ ꯁꯟꯅ ꯆꯦꯛꯁꯤꯟ ꯊꯧꯔꯥꯡ ꯀꯌꯥ ꯂꯧꯈꯠꯈ꯭ꯔꯦ꯫ ꯏꯟꯚꯥꯏꯔꯟꯃꯦꯟꯇꯦꯜ ꯑꯦꯖꯦꯟꯁꯤꯁꯤꯡꯅ ꯄꯣꯛꯈꯥꯏꯕ ꯑꯃꯁꯨꯡ ꯃꯩꯍꯧ ꯂꯥꯡꯄꯣꯛ ꯆꯥꯎꯅ ꯊꯣꯛꯈꯤꯕ ꯑꯗꯨꯗ ꯀꯦꯃꯤꯀꯦꯜꯒꯤ ꯑꯣꯏꯕ ꯍꯛꯆꯥꯡ ꯁꯣꯛꯅꯤꯡꯉꯥꯏ ꯑꯣꯏꯕ ꯔꯤꯑꯦꯛꯁꯟ ꯀꯌꯥ ꯊꯣꯛꯍꯜꯂꯛꯄ ꯌꯥꯕꯅ ꯑꯀꯟꯕ ꯆꯦꯛꯁꯤꯟ ꯊꯧꯔꯥꯡ ꯂꯧꯈꯠꯄꯒ ꯂꯣꯏꯅꯅ ꯀꯝꯄꯅꯤ ꯑꯗꯨ ꯃꯇꯧ ꯀꯔꯝꯅ ꯈꯨꯗꯣꯡꯊꯤꯕ ꯅꯪꯈꯤꯕꯅꯣ ꯍꯥꯏꯅ ꯊꯤꯖꯤꯟꯕꯒꯤ ꯊꯕꯛ ꯍꯧꯈ꯭ꯔꯦ ꯍꯥꯏꯔꯤ꯫ ꯑꯣꯇꯣꯃꯦꯇꯤꯛ ꯁꯄ꯭ꯂꯥꯏ ꯀꯝꯄꯅꯤ ꯑꯃ ꯑꯣꯏꯔꯤꯕ ꯁ꯭ꯃꯤꯇꯤ ꯁꯄ꯭ꯂꯥꯏ ꯈꯪꯍꯧꯗꯅ ꯄꯣꯛꯈꯥꯏꯔꯛꯇꯨꯅ ꯃꯩꯍꯧ ꯂꯥꯡꯄꯣꯛ ꯊꯣꯛꯂꯛꯄꯗꯒꯤ ꯀꯝꯄꯅꯤ ꯑꯗꯨꯒꯤ ꯀꯤꯂꯣꯃꯤꯇꯔ 1.6ꯀꯤ ꯑꯀꯣꯏꯕꯗ ꯂꯩꯕ ꯃꯤꯌꯥꯝ ꯁꯥꯐꯒꯗꯕ ꯃꯐꯝꯗ ꯊꯥꯡꯗꯣꯛꯈ꯭ꯔꯦ ꯍꯥꯏꯅꯁꯨ ꯄꯥꯎ ꯑꯁꯤꯗ ꯃꯈꯥ ꯇꯥꯅ ꯄꯜꯂꯤ꯫ ꯂꯨꯁꯤꯌꯥꯅꯥ ꯑꯣꯊꯣꯔꯤꯇꯤꯅ ꯐꯣꯡꯗꯣꯔꯛꯄꯒ ꯋꯥꯔꯣꯜ ꯑꯃꯗ ꯀꯝꯄꯅꯤ ꯑꯗꯨ ꯄꯣꯛꯈꯥꯏꯈꯤꯕ ꯃꯇꯝꯗ ꯑꯁꯣꯛ ꯑꯄꯟ ꯑꯃꯁꯨꯡ ꯃꯤꯁꯤ ꯃꯤꯅꯥ ꯌꯥꯎꯈꯤꯗ꯭ꯔꯕꯁꯨ ꯃꯤꯌꯥꯝ ꯑꯁꯣꯏ ꯑꯉꯥꯝ ꯌꯥꯎꯗꯅꯕ ꯑꯅꯛꯄꯗ ꯂꯩꯕ ꯁ꯭ꯀꯨꯜ ꯑꯃꯗ ꯆꯦꯛꯁꯤꯟ ꯊꯧꯔꯥꯡ ꯂꯧꯈꯠꯄ ꯑꯣꯏꯅ ꯊꯥꯡꯗꯣꯛꯈ꯭ꯔꯦ ꯍꯥꯏꯔꯤ꯫ ꯔꯣꯁꯂꯦꯟ ꯇꯥꯎꯟꯗ ꯆꯥꯎꯔꯥꯛꯅ ꯌꯨꯝ 1,100ꯔꯣꯝ ꯂꯩꯕꯒ ꯂꯣꯏꯅꯅ ꯄꯣꯛꯈꯥꯏꯈꯤꯕ ꯑꯗꯨꯗ ꯃꯩꯍꯧ ꯂꯥꯡꯄꯣꯛ ꯊꯣꯛꯈꯤꯕ ꯑꯗꯨ ꯃꯨꯊꯠꯅꯕꯒꯤꯗꯃꯛ ꯐꯥꯌꯔ ꯐꯥꯏꯇꯔꯁꯤꯡꯅ ꯀꯟꯅ ꯍꯣꯠꯅꯈꯤ ꯍꯥꯏꯔꯤ꯫ ꯑꯋꯨꯟꯄꯣꯠꯀꯤ ꯃꯇꯥꯡꯗ ꯅꯣꯏꯗꯥꯒꯤ ꯅꯨꯄꯤ ꯑꯃ ꯃꯩ ꯊꯥꯗꯨꯅ ꯍꯥꯠꯈ꯭ꯔꯦ꯫ ꯒ꯭ꯔꯦꯇꯔ ꯅꯣꯏꯗꯥꯒꯤ ꯁꯤꯔꯁꯥ ꯈꯨꯡꯒꯪꯗ ꯂꯩꯕ ꯆꯍꯤ 26 ꯈꯛꯇ ꯉꯥꯏꯔꯤꯕꯤ ꯅꯨꯄꯤ ꯑꯃꯕꯨ ꯃꯍꯥꯛꯀꯤ ꯃꯄꯨꯔꯣꯏꯕ ꯑꯃꯗꯤ ꯃꯅꯦꯝ ꯃꯀꯨꯅ ꯑꯋꯨꯟꯄꯣꯠꯀꯤ ꯃꯇꯥꯡꯗ ꯃꯩ ꯊꯥꯗꯨꯅ ꯍꯥꯠꯈ꯭ꯔꯦ ꯍꯥꯏꯔꯤ꯫ ꯊꯧꯗꯣꯛ ꯑꯁꯤꯒ ꯃꯔꯤ ꯂꯩꯅꯅ ꯅꯨꯄꯤ ꯑꯁꯤꯒꯤ ꯃꯄꯨꯔꯣꯏꯕ ꯕꯤꯄꯤꯟ ꯄꯨꯂꯤꯁꯅ ꯐꯥꯈ꯭ꯔꯦ ꯑꯃꯁꯨꯡ ꯕꯤꯄꯤꯟꯒꯤ ꯃꯃꯥ ꯃꯄꯥ ꯑꯃꯗꯤ ꯃꯅꯥꯎꯅꯨꯄꯥꯒꯤ ꯃꯊꯛꯇ ꯀꯦꯁ ꯔꯦꯖꯤꯁꯇꯔ ꯇꯧꯈ꯭ꯔꯦ ꯍꯥꯏꯔꯤ꯫ ꯂꯩꯈꯤꯗ꯭ꯔꯕ ꯅꯨꯄꯤ ꯑꯗꯨꯒꯤ ꯃꯆꯦꯅ ꯐꯣꯡꯗꯣꯔꯛꯈꯤꯕꯗ ꯅꯨꯄꯤ ꯑꯁꯤ ꯀꯨꯝꯖꯥ ꯏꯪ 2016ꯇ ꯏꯃꯨꯡ ꯑꯁꯤꯗ ꯂꯨꯍꯣꯡꯈꯤꯕꯅꯤ꯫ ꯂꯨꯍꯣꯡꯕꯒꯤ ꯗꯥꯎꯔꯤ ꯑꯣꯏꯅ ꯅꯨꯄꯥꯒꯤ ꯏꯃꯨꯡꯗ ꯁ꯭ꯄꯣꯔꯠꯁ ꯌꯨꯇꯤꯂꯤꯇꯤ ꯚꯤꯍꯤꯀꯜ ꯑꯃꯗꯤ ꯑꯇꯣꯞꯄ ꯃꯃꯜ ꯌꯥꯝꯕ ꯄꯣꯠꯂꯝ ꯀꯌꯥ ꯄꯤꯈꯤ꯫ ꯑꯗꯨꯕꯨ ꯅꯨꯄꯥꯒꯤ ꯏꯃꯨꯡ ꯑꯁꯤꯅ ꯌꯥꯅꯤꯡꯗꯕ ꯐꯣꯡꯗꯣꯛꯄꯒ ꯂꯣꯏꯅꯅ ꯑꯍꯦꯟꯕ ꯄꯣꯠꯂꯝꯁꯤꯡ ꯄꯤꯌꯨ ꯍꯥꯏꯅ ꯉꯁꯤ ꯐꯥꯎꯕ ꯗꯤꯃꯥꯟ ꯇꯧꯗꯨꯅ ꯂꯥꯛꯈꯤꯕꯅꯤ꯫ ꯂꯨꯍꯣꯡꯂꯕ ꯃꯇꯨꯡꯗ ꯂꯨꯄꯥ ꯂꯥꯈ 35 ꯄꯤꯌꯨ ꯍꯥꯏꯔꯛꯈꯤꯕꯁꯨ ꯂꯩꯈꯤ ꯍꯥꯏꯔꯤ꯫ ꯑꯃꯔꯣꯝꯗꯅ, ꯑꯣꯟꯂꯥꯏꯟ ꯒꯦꯃꯤꯡ ꯑꯦꯛ ꯆꯠꯅꯈ꯭ꯔꯕ ꯃꯇꯨꯡ ꯂꯨꯄꯥ ꯀ꯭ꯔꯣꯔ 12ꯒꯤ ꯁꯦꯜꯒ ꯂꯣꯏꯅꯅ EDꯅ ꯀꯣꯡꯒ꯭ꯔꯦꯁ MLA ꯑꯃ ꯐꯥꯔꯤ꯫ ꯂꯩꯉꯥꯛꯅ ꯄꯨꯊꯣꯛꯈꯤꯕ ꯑꯃꯁꯨꯡ ꯄ꯭ꯔꯁꯤꯗꯦꯟꯠꯅ ꯑꯌꯥꯕ ꯄꯤꯗꯨꯅ ꯆꯠꯅꯕ ꯍꯧꯈ꯭ꯔꯕ ꯑꯣꯟꯂꯥꯏꯟ ꯒꯦꯃꯤꯡ ꯑꯦꯛꯀ ꯃꯔꯤ ꯂꯩꯅꯅ ꯏꯟꯐꯣꯔꯁꯃꯦꯟꯠ ꯗꯥꯏꯔꯦꯛꯇꯣꯔꯦꯠ, EDꯅ ꯂꯩꯕꯥꯛ ꯑꯁꯤꯗ ꯆꯠꯊꯕ ꯏꯂꯤꯒꯦꯜ ꯑꯣꯏꯕ ꯕꯦꯇꯤꯡ, ꯍꯥꯏꯕꯗꯤ ꯁꯦꯜ ꯊꯥꯅꯕꯒꯤ ꯑꯣꯄꯔꯦꯁꯟꯒꯤ ꯃꯊꯛꯇ ꯊꯤ ꯍꯨꯝꯕꯒꯤ ꯊꯕꯛ ꯆꯠꯊꯕ ꯍꯧꯈꯤꯕꯒ ꯂꯣꯏꯅꯅ ꯉꯁꯤ ꯇꯣꯉꯥꯟ ꯇꯣꯉꯥꯟꯕ ꯃꯐꯝ 31ꯗ EDꯅ ꯊꯤ ꯍꯨꯝꯕꯒꯤ ꯊꯕꯛ ꯆꯠꯊꯕꯗ ꯀꯔꯅꯥꯇꯀꯥꯒꯤ ꯀꯣꯡꯒ꯭ꯔꯦꯁ MLA KC Birendra ꯑꯃꯁꯨꯡ ꯃꯍꯥꯛꯀ ꯂꯣꯏꯅꯕ ꯃꯤꯑꯣꯏꯁꯤꯡ ꯏꯂꯤꯒꯦꯜ ꯑꯣꯏꯕ ꯑꯣꯟꯂꯥꯏꯟ ꯑꯃꯁꯨꯡ ꯑꯣꯐꯂꯥꯏꯟ ꯕꯦꯇꯤꯡꯒ ꯃꯔꯤ ꯂꯩꯅꯕ ꯀꯦꯁ ꯑꯃꯒ ꯃꯔꯤ ꯂꯩꯅꯅ ꯐꯥꯔꯦ ꯍꯥꯏꯔꯤ꯫ ꯊꯤ ꯍꯨꯝꯕꯒꯤ ꯊꯕꯛ ꯆꯠꯊꯕ ꯑꯗꯨꯗ MLA KC ꯕꯤꯔꯦꯟꯗ꯭ꯔꯗꯒꯤ EDꯅ ꯁꯦꯜ ꯑꯣꯏꯅ ꯂꯨꯄꯥ ꯀ꯭ꯔꯣꯔ 12, ꯐꯣꯔꯦꯟ ꯀꯔꯦꯟꯁꯤꯗ ꯂꯨꯄꯥ ꯀ꯭ꯔꯣꯔ 1, ꯂꯨꯄꯥ ꯀ꯭ꯔꯣꯔ 6 ꯔꯣꯝꯒꯤ ꯑꯣꯏꯒꯗꯕ ꯁꯅꯥ, ꯁꯤꯜꯚꯔ ꯀꯦꯖꯤ 10, ꯃꯃꯜ ꯌꯥꯝꯕ ꯒꯥꯔꯤ ꯃꯔꯤ ꯑꯃꯁꯨꯡ ꯑꯇꯣꯞꯄ ꯄꯣꯠꯂꯝ ꯀꯌꯥ ꯐꯒꯠꯈꯤ ꯍꯥꯏꯔꯤ꯫ EDꯅ MLA KC ꯕꯤꯔꯦꯟꯗ꯭ꯔꯒꯤ ꯕꯦꯡꯛ ꯑꯦꯀꯥꯎꯟꯠ 17 ꯑꯃꯁꯨꯡ ꯕꯦꯡꯛ ꯂꯣꯀꯔ ꯑꯅꯤ ꯐ꯭ꯔꯤꯖ ꯇꯧꯁꯤꯟꯈꯤ꯫ MLA Birendra ꯑꯁꯤ ꯕꯦꯇꯤꯡ ꯄ꯭ꯂꯦꯠꯐꯣꯔꯝ ꯀꯌꯥ ꯆꯂꯥꯏꯕ ꯃꯤꯁꯛ ꯑꯃꯅꯤ ꯍꯥꯏꯕꯒꯤ ꯏꯚꯤꯗꯦꯟꯁ ꯂꯩꯔꯦ ꯍꯥꯏꯅ EDꯅ ꯐꯣꯡꯗꯣꯛꯈꯤ ꯍꯥꯏꯔꯤ꯫ ꯑꯗꯣ ꯇꯦꯟꯇꯛꯅ ꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫